Hi, I ngasi ngasi ko blog si ko isam sam na ko gi kai gumba ko gi manga langjare hai ba mathen sing si ai sum uchar ke kari kari no do mayam ongtang mieng kamina si ai sum uchar ke nga toiba thongba ma ngain khang ngwa ma iron ba ma champut ama aduga achamba salak amaga langjare sina ko gi rau asemani atoiba thongna ba aduga ko gi somna kan gi sina irona na ba yemden ga shebung ga alu ga morok ka leire dagi ko gi cham cham na ko gi champut ama tongna ba na ko piga thabi ga leire tejpata hawai thrak phadigom chanam tilau sing leire sina ko gi ngain khang ngong na ba gi bol nga gi bol singi masal gi item leire ngari kharam su leijare aduga ko si cheng ni du sina haibok akangba nga thong da thang na ba aduga sina ko khamin asinba asoi ba leire alu ko ngain kha gi thang na no akupa khram su leire mai tok dana ko gi sigi mayam singsina ko gi matang matang ko gi thongjar ke hoji ai thongba hokjar ke mayam makata na mung yengna si pagi thau si mulabani na tejpata han yejar ke tilo khara ngok san jarage chanam khara mu san jarage ga bagi manam kitang long na ba jira khar section jarage yom phun ba mai si su sare yom bagi machan hapsan jarage mo alu hapsan jare bagi ko gi jamdien shoibum morok akangba punna phusan jarage समायना अखोगी तिलोग चनम से ngौबगी mari tilakpa hawrabanina khamesim khara hapsan jarage hoyen nga ngorpa matamda masa khara tasina nabagi damukta aduga mana khamina simbagi flavor khara yaung nawa sapu mai sarbanina kucing si sujarage hojik nga si mu muksin be ya bai matang ware hapsin jarage ma mungau bo hojjarage kogi machan hapa hujjarage maru marang khara hapjarage megi kogi jira khara musu hapsan jare aduga kogi garam masala kharaga kogi sapu mahi ji saure kogi ching singji tongan tongan na tanabi damukta khara khaibirani Iron na nabagi ngari khara nganchilage aduga sakhi aiba horge
ꯍꯧꯖꯤꯛ ꯍꯋꯥꯏ ꯊꯔꯥꯛ ꯈꯨꯗꯥꯞ 3-4 ꯍꯥꯞꯆꯤꯟꯖꯔꯒꯦ. ꯑꯗꯒꯤ ꯁꯤꯡ ꯈꯔ ꯑꯃꯁꯨ ꯍꯥꯞꯆꯤꯟꯖꯔꯒꯦ. ꯑꯗꯨꯒ ꯑꯩꯈꯣꯏꯒꯤ ꯃꯣꯔꯣꯛ ꯃꯆꯨ ꯈꯔ ꯍꯥꯞꯆꯤꯟꯖꯔꯒꯦ. ꯊꯨꯝ ꯈꯔ ꯑꯃꯁꯨ ꯍꯥꯞꯆꯤꯟꯖꯔꯦ. ꯑꯗꯨꯒ ꯑꯩꯈꯣꯏꯒꯤ ꯃꯈꯥ ꯊꯪꯕ ꯁꯔꯨꯛꯁꯤ ꯀꯥꯁꯤꯜꯂꯛꯇꯅꯕ ꯃꯊꯛꯇ ꯊꯪꯕ ꯁꯔꯨꯛꯁꯤꯅ ꯃꯊꯛ ꯃꯈꯥ ꯑꯣꯟꯊꯣꯛ ꯑꯣꯟꯁꯤꯟ ꯇꯧꯅꯅꯕ ꯈꯔ ꯑꯣꯠꯄꯤꯔꯅꯤ. ꯑꯩꯈꯣꯏꯒꯤ ꯑꯂꯨꯒꯤ ꯃꯐꯣꯟ ꯇꯥꯍꯜꯂꯒ ꯈꯔ ꯑꯩꯈꯣꯏ ꯃꯐꯣꯟ ꯑꯣꯏꯅ ꯆꯥꯕ ꯌꯥꯅꯅꯕ ꯑꯂꯨ ꯑꯀꯨꯞꯄ ꯈꯔ ꯆꯥꯏꯁꯤꯟꯖꯔꯒꯦ. ꯑꯩꯈꯣꯏꯒꯤ ꯃꯣꯔꯣꯛ ꯑꯁꯨꯕ ꯈꯔ ꯑꯃꯒ ꯍꯥꯞꯆꯤꯟꯖꯔꯒꯦ. ꯁꯤꯅ ꯑꯁꯥꯕꯒꯤ ꯑꯣꯏꯕ, ꯍꯥꯟꯅꯒꯤꯗꯨꯅ ꯑꯩꯈꯣꯏꯒꯤ ꯃꯆꯨ ꯐꯖꯅꯅꯕꯒꯤ ꯃꯣꯔꯣꯛ ꯃꯆꯨꯅꯤ. ꯁꯤꯅ ꯃꯣꯔꯣꯛ ꯑꯁꯨꯕꯅꯤ. ꯑꯗꯨꯒ ꯑꯩꯈꯣꯏꯒꯤ ꯃꯆꯨ ꯈꯔ ꯑꯃꯒ ꯍꯥꯞꯆꯤꯟꯖꯔꯒꯦ. ꯑꯩꯈꯣꯏꯒꯤ ꯂꯣꯟꯗꯗꯤ ꯑꯩꯈꯣꯏ ꯌꯥꯏꯉꯪ ꯍꯥꯏꯅ ꯈꯪꯅꯕ ꯑꯗꯨꯅꯤ. ꯍꯧꯖꯤꯛꯇꯤ ꯉꯥꯁꯤ ꯅꯞꯁꯤꯜꯂꯛꯑꯕꯅꯤꯅ, ꯀꯪꯁꯤꯜꯂꯛꯑꯕꯅꯤꯅ ꯃꯍꯤ ꯍꯥꯞꯆꯤꯟꯕ ꯍꯧꯔꯒꯦ. ꯑꯩꯈꯣꯏꯒꯤ ꯍꯩꯔꯤꯕꯣꯞ ꯈꯔ ꯍꯥꯞꯆꯤꯟꯖꯅꯕ ꯇꯧꯔꯒꯦ. ꯁꯤꯒꯤ ꯃꯇꯥꯡ ꯌꯧꯔꯒꯗꯤ ꯃꯥꯒꯤ ꯑꯩꯈꯣꯏꯒꯤ ꯃꯍꯥꯎ ꯑꯃꯁꯨ ꯐꯪꯅꯅꯕ, ꯑꯗꯒꯤ ꯃꯥꯒꯤ ꯃꯅꯝꯒꯤꯁꯨ ꯅꯨꯡꯁꯤꯕ ꯑꯃ ꯐꯥꯎꯅꯅꯕꯒꯤꯗꯃꯛꯇ ꯑꯩ ꯍꯩꯔꯤꯕꯣꯞ ꯈꯔ ꯍꯥꯞꯆꯤꯟꯖꯔꯦ. ꯆꯥꯛꯁꯤꯁꯨ ꯃꯨꯜꯂꯦ, ꯊꯥꯡꯗꯕ ꯌꯥꯔꯅꯤ. ꯑꯩꯈꯣꯏꯒꯤ ꯉꯥ ꯊꯣꯡꯕꯁꯤꯁꯨ ꯃꯨꯟꯁꯤꯜꯂꯦ. ꯊꯨꯝ ꯈꯔ ꯊꯥꯛꯆꯤꯟꯖꯔꯒꯦ. ꯍꯧꯖꯤꯛ ꯆꯥꯛꯁꯦ ꯊꯥꯡꯗꯔꯒꯦ. ꯑꯗꯨꯒ ꯑꯩꯈꯣꯏꯒꯤ ꯊꯕꯤꯒ ꯅꯥꯀꯨꯞꯄꯤꯒ ꯆꯝꯐꯨꯠ ꯐꯨꯠꯄ ꯑꯃ ꯍꯧꯖꯔꯒꯦ. ꯊꯕꯤ ꯍꯥꯞꯆꯤꯟꯖꯔꯦ. ꯅꯥꯀꯨꯞꯄꯤ ꯈꯔ ꯑꯃꯁꯨ ꯍꯥꯞꯆꯤꯟꯖꯔꯦ. ꯍꯧꯖꯤꯛ ꯉꯥꯁꯤ ꯃꯐꯣꯟ ꯈꯔ ꯁꯨꯝ ꯇꯥꯕ ꯍꯧꯔꯕꯅꯤꯅ ꯑꯩꯈꯣꯏꯒꯤ ꯃꯅꯝ ꯅꯨꯡꯁꯤꯅꯅꯕ ꯐꯗꯤꯒꯣꯝ ꯈꯔ ꯆꯥꯏꯁꯤꯟꯖꯔꯒꯦ. ꯍꯧꯖꯤꯛꯇꯤ ꯏꯔꯣꯟꯕꯁꯤ ꯃꯨꯜꯂꯕꯅꯤꯅ ꯑꯩꯈꯣꯏꯒꯤ ꯏꯔꯣꯟꯅꯅꯕꯒꯤꯗꯃꯛꯇ ꯑꯩꯈꯣꯏꯒꯤ ꯃꯍꯤ ꯆꯤꯊꯣꯛꯑꯒ ꯉꯥꯏꯍꯥꯛ ꯃꯅꯤꯟ ꯆꯠꯍꯜꯂꯒ ꯊꯝꯖꯔꯒꯦ. ꯑꯗꯒꯤ ꯃꯔꯤꯡꯈꯥ ꯉꯧꯅꯅꯕ ꯈꯥꯡ ꯊꯥꯡꯒꯠꯄ ꯑꯃꯨꯛ ꯍꯧꯖꯔꯒꯦ. ꯃꯊꯪ ꯂꯣꯏꯁꯤꯜꯂꯛꯀꯗꯧꯔꯦ. ꯑꯩꯒꯤꯁꯤ ꯉꯥꯁꯨ ꯆꯝꯐꯨꯠꯁꯨ ꯂꯣꯏꯁꯤꯜꯂꯛꯀꯗꯧꯔꯦ. ꯑꯩꯈꯣꯏꯒꯤ ꯆꯝꯐꯨꯠꯀꯤ ꯑꯣꯏꯕ ꯑꯩꯈꯣꯏꯒꯤ ꯆꯤꯅꯤ ꯆꯥꯃꯁ ꯈꯔ ꯑꯃꯒ ꯑꯩꯈꯣꯏꯒꯤ ꯍꯥꯞꯆꯤꯟꯖꯔꯒꯦ.
ꯆꯥꯃꯁ ꯃꯔꯤ ꯃꯉꯥ ꯍꯥꯞꯄꯤꯔꯕꯒꯤ ꯃꯇꯨꯡꯗ ꯉꯥꯏꯍꯥꯛ ꯈꯨꯝꯖꯤꯟꯕꯤꯔꯒ ꯁꯧꯍꯜꯂꯒ ꯊꯝꯕꯤꯔꯅꯤ꯫ ꯉꯥ ꯊꯣꯡꯕꯒꯤ ꯃꯑꯣꯡꯁꯤ ꯍꯧꯖꯤꯛꯇꯤ ꯈꯔ ꯃꯍꯤꯁꯨ ꯀꯪꯁꯤꯜꯂꯛꯑꯕꯅꯤꯅ ꯂꯣꯏꯁꯤꯜꯂꯛꯄꯒꯤ ꯃꯑꯣꯡ ꯂꯥꯛꯑꯦ꯫ ꯉꯥꯔꯤ ꯈꯥꯡ ꯉꯧꯅꯅꯕꯒꯤꯗꯃꯛꯇ ꯇꯦꯖꯄꯇꯥ ꯈꯔ ꯌꯩꯕ ꯍꯧꯖꯔꯦ꯫ ꯑꯗꯒꯤ ꯑꯩꯈꯣꯏ ꯇꯤꯜꯍꯧ ꯈꯔ ꯑꯃ ꯍꯥꯞꯆꯤꯟꯖꯔꯦ꯫ ꯑꯗꯨꯒ ꯆꯅꯝ ꯈꯔ ꯑꯃꯁꯨ ꯍꯥꯞꯆꯤꯟꯖꯔꯦ꯫ ꯑꯗꯒꯤ ꯃꯅꯝ ꯑꯍꯥꯟꯕꯒꯤ ꯂꯣꯡꯅꯅꯕ ꯑꯩꯈꯣꯏ ꯖꯤꯔꯥ ꯈꯔ ꯍꯥꯞꯆꯤꯟꯖꯔꯦ꯫ ꯑꯗꯨꯒ ꯃꯔꯨ ꯃꯔꯥꯡ ꯑꯩꯈꯣꯏꯒꯤ ꯐꯗꯤꯒꯣꯝꯒꯤ ꯃꯔꯨ ꯑꯣꯏꯕ ꯃꯔꯨ ꯃꯔꯥꯡꯒꯨꯝꯕ ꯈꯔ ꯆꯥꯏꯁꯤꯟꯖꯔꯦ꯫ ꯑꯗꯨꯒ ꯒꯔꯝ ꯃꯁꯂꯥ ꯈꯔꯒ ꯍꯥꯞꯆꯤꯟꯖꯔꯦ꯫ ꯌꯥꯔꯦ, ꯍꯧꯖꯤꯛꯇꯤ ꯑꯩꯈꯣꯏꯒꯤ ꯉꯥꯔꯤꯡꯈꯥ ꯉꯧꯅꯅꯕ ꯉꯥꯒꯤ ꯕꯣꯜ ꯈꯔ ꯍꯥꯞꯆꯤꯟꯕ ꯍꯧꯖꯔꯒꯦ꯫ ꯑꯩꯈꯣꯏ ꯉꯥꯔꯤꯡꯈꯥꯒ ꯌꯥꯝ ꯆꯨꯅꯕ ꯑꯩꯈꯣꯏꯒꯤ ꯍꯋꯥꯏ ꯊꯔꯥꯛ ꯈꯔ ꯑꯃ ꯍꯥꯞꯆꯤꯟꯖꯔꯒꯦ꯫ ꯑꯂꯨ ꯑꯀꯨꯞꯄ ꯈꯔ ꯑꯃꯒ ꯍꯥꯞꯆꯤꯟꯖꯔꯒꯦ꯫ ꯑꯩꯈꯣꯏ ꯑꯗꯒꯤ ꯉꯥꯁꯤ ꯃꯊꯛ ꯃꯈꯥ ꯈꯔ ꯑꯣꯠꯄꯤꯔꯅꯤ ꯀꯥꯁꯤꯟꯗꯅꯕ꯫ ꯑꯩꯈꯣꯏꯒꯤ ꯃꯣꯔꯣꯛ ꯑꯇꯦꯛꯄ ꯈꯔ ꯑꯃꯒ ꯍꯥꯞꯆꯤꯟꯖꯔꯒꯦ꯫ ꯍꯧꯖꯤꯛꯇꯤ ꯉꯥꯁꯤꯁꯨ ꯑꯣꯀꯦ ꯇꯥꯔꯦ, ꯊꯥꯡꯊꯕ ꯌꯥꯔꯅꯤ꯫ ꯐꯗꯤꯒꯣꯝ ꯈꯔ ꯊꯥꯛꯆꯤꯟꯖꯔꯒꯦ ꯑꯅꯤꯃꯛ꯫ ꯍꯧꯖꯤꯛꯇꯤ ꯉꯥ ꯊꯣꯡꯕꯁꯨ ꯂꯣꯏꯔꯦ, ꯉꯥꯔꯤꯡꯈꯥꯁꯨ ꯂꯣꯏꯔꯦ, ꯑꯗꯒꯤ ꯑꯆꯝꯕ ꯑꯩꯈꯣꯏꯒꯤ ꯁꯂꯥꯗꯀꯤ ꯑꯣꯏꯕ ꯈꯔꯁꯨ ꯂꯣꯏꯔꯦ, ꯏꯔꯣꯝꯕꯁꯨ ꯂꯣꯏꯁꯤꯜꯂꯦ꯫ ꯑꯗꯨꯒ ꯑꯩꯈꯣꯏꯒꯤ ꯆꯥꯛ ꯐꯣꯡ ꯐꯣꯡ ꯁꯥꯕꯁꯨ ꯂꯩꯔꯦ꯫ ꯍꯧꯖꯤꯛ ꯆꯥꯕ ꯌꯥꯔꯅꯤ꯫
ꯑꯩꯈꯣꯏꯒꯤ ꯉꯁꯤꯒꯤꯗꯤ ꯑꯩꯈꯣꯏꯒꯤ ꯑꯩꯅ ꯂꯥꯡꯖꯔꯤꯕ ꯉꯥꯒꯤ ꯃꯆꯜ ꯈꯔꯒꯤ ꯑꯆꯝꯕ ꯀꯩꯀꯥ ꯑꯁꯤꯒꯤ ꯀꯩꯅꯣꯁꯤ ꯉꯁꯤꯒꯤꯗꯤ ꯁ꯭ꯋꯥꯏ ꯃꯇꯥꯡꯁꯤꯗ ꯑꯩ ꯂꯣꯏꯁꯤꯟꯖꯔꯦ ꯀꯅꯥꯒꯨꯝꯕꯅ ꯑꯩꯒꯤꯁꯤ ꯌꯦꯡꯕꯤꯔꯒ ꯀꯃꯦꯟ ꯄꯤꯅꯤꯡꯕ ꯄꯤꯕꯤꯔꯛꯎ ꯑꯩ ꯑꯗꯨꯝ ꯉꯥꯏꯖꯒꯦ ꯄꯥꯎꯈꯨꯝ ꯄꯤꯅꯕꯒꯤꯗꯃꯛꯇ ꯉꯁꯤꯒꯤꯗꯤ ꯃꯌꯥꯝ ꯕꯥꯏ ꯕꯥꯏ